ꯃꯤꯌꯥꯝꯒꯤ ꯃꯤꯍꯨꯠꯅ ꯀꯅꯥ ꯂꯩꯇꯦ ꯍꯥꯏꯕꯒꯤ ꯃꯑꯣꯡꯗꯅ ꯍꯟꯊꯅ ꯌꯦꯡꯂꯛꯄ ꯇꯥꯔꯒꯗꯤ ꯂꯩ ꯏꯪꯈꯣꯜꯒꯤ ꯋꯥꯊꯣꯛ ꯃꯩꯔꯤꯛꯄꯤꯗꯒꯤ ꯃꯩꯖꯥꯎꯕꯤ ꯑꯣꯏꯔꯛꯀꯅꯤ ꯍꯥꯏꯕ ꯋꯥꯐꯝꯁꯦ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯗꯨꯒ ꯏꯃꯥ ꯂꯨꯞꯁꯤꯡ ꯃꯌꯥꯝꯁꯤ ꯇꯧꯗꯨꯅ ꯂꯩ ꯏꯪꯈꯣꯜꯒꯤꯁꯤ ꯆꯍꯤ 80 ꯍꯦꯟꯅ ꯍꯦꯜꯂꯛꯑꯕ, ꯑꯗꯨꯒ ꯃꯅꯤꯄꯨꯔ ꯍꯥꯏ ꯀꯣꯔꯠꯀꯤ ꯃꯗꯨꯒꯤ ꯑꯦꯛꯁꯄꯥꯟꯁꯟꯒꯤ ꯃꯗꯨꯒꯤ ꯂꯩꯅꯕ, ꯀꯣꯔꯠꯀꯤ ꯀꯔꯤ ꯂꯩꯅꯕꯗꯨꯅ ꯑꯃ ꯑꯣꯏꯔꯀꯥꯟꯗ ꯍ꯭ꯌꯨꯃꯦꯅꯤꯇꯦꯔꯤꯌꯟ ꯒ꯭ꯔꯥꯎꯟꯗ ꯀꯔꯤ ꯇꯧꯕ ꯌꯥꯒꯦ ꯍꯥꯏꯕ ꯃꯌꯥꯝꯁꯦ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯨ ꯆꯪꯉꯀꯥꯟꯗ ꯃꯗꯨꯒꯤ ꯁꯄꯣꯔꯠꯇ ꯍꯧꯖꯤꯛ ꯃꯣꯏꯗ ꯂꯩꯔꯤ꯫ ꯑꯗꯨꯅ ꯍꯥꯟꯅꯒꯤ ꯑꯗꯨꯒꯨꯝꯕ UNLFꯀꯤ ꯆꯤꯌꯔꯃꯦꯟ ꯑꯣꯏꯔꯝꯕ ꯑꯩꯈꯣꯏ R.K. ꯃꯦꯘꯅ ꯐꯣꯡꯗꯣꯛꯏꯕ ꯋꯥꯐꯝ, ꯃꯤꯌꯥꯝꯒꯤ ꯃꯤꯍꯨꯠꯅ ꯀꯅꯥ ꯂꯩꯇꯦ ꯍꯥꯏꯕꯒꯤ ꯃꯑꯣꯡꯗ ꯍꯟꯊꯅ ꯌꯦꯡꯂꯛꯄ ꯇꯥꯔꯒꯗꯤ ꯂꯩ ꯏꯪꯈꯣꯜꯒꯤ ꯋꯥꯊꯣꯛ ꯃꯩꯔꯤꯛꯄꯤꯗꯒꯤ ꯃꯩꯖꯥꯎꯕꯤ ꯑꯣꯏꯔꯛꯀꯅꯤ ꯍꯥꯏꯕ ꯋꯥꯐꯝꯁꯦ ꯃꯥꯅ ꯐꯣꯡꯗꯣꯛꯂꯤꯕ, ꯊꯝꯂꯤꯕ ꯋꯥꯐꯝꯁꯦ ꯑꯣꯖꯥꯒꯤ ꯃꯤꯠꯌꯦꯡꯗ ꯀꯃꯥꯏꯅ ꯌꯦꯡꯕꯤ ꯊꯝꯃꯤ? ꯖꯤꯠ, ꯂꯩ ꯏꯪꯈꯣꯜꯁꯤ, ꯂꯩ ꯏꯪꯈꯣꯜꯒꯤ ꯋꯥꯊꯣꯛꯁꯤ ꯌꯦꯡꯕ ꯀꯥꯟꯗ ꯑꯩꯈꯣꯏꯅ ꯅꯤꯡꯁꯤꯡꯃꯤꯟꯅꯕ, ꯑꯃꯨꯛꯀ ꯅꯤꯡꯁꯤꯡꯃꯤꯟꯅꯕ ꯃꯊꯧ ꯇꯥꯔꯤꯁꯦ ꯀꯃꯥꯏꯅ ꯇꯧꯒꯦꯗ, ꯂꯣꯏꯅꯃꯛꯇꯤ ꯑꯌꯥꯝꯕꯗꯤ ꯈꯪꯅꯔꯦ꯫ ꯂꯩ ꯏꯪꯈꯣꯜꯗ ꯂꯩꯔꯤꯕ, ꯈꯨꯟꯗꯥꯈ꯭ꯔꯤꯕ ꯃꯌꯥꯝꯁꯤ ꯃꯇꯝ ꯑꯃꯗ ꯑꯩꯈꯣꯏꯅ ꯂꯦꯄ꯭ꯔꯣꯁꯤ ꯍꯥꯏꯕ ꯂꯥꯏꯅꯥꯁꯤ ꯌꯥꯝꯅ ꯑꯩꯈꯣꯏꯒꯤ ꯁꯣꯛꯅ ꯁꯝꯅꯕ ꯌꯥꯗꯕ, ꯑꯩꯈꯣꯏꯒꯤ ꯑꯥꯎꯠꯀꯥꯁ ꯇꯧꯅ, ꯑꯩꯈꯣꯏꯒꯤ ꯃꯃꯤꯡ ꯐꯥꯎꯕ ꯄꯟꯅꯗꯕ, ꯑꯩꯈꯣꯏꯅ ꯀꯨꯁꯇꯤ ꯍꯥꯏꯅ ꯍꯥꯏꯅꯔꯀꯥꯟꯗ ꯃꯗꯨ ꯃꯃꯤꯡ ꯐꯥꯎꯕ ꯄꯟꯅꯗꯕ, ꯃꯗꯨ ꯄꯟꯕꯗ ꯅꯥꯃꯨꯡꯕꯗꯧꯅ ꯇꯧꯕꯒꯤ ꯄꯣꯠ ꯑꯃ ꯂꯩꯔꯝꯕ ꯃꯇꯝꯁꯤꯗ, ꯃꯗꯨꯒꯤ ꯑꯅꯥꯕ ꯃꯌꯥꯝ, ꯀꯩꯅꯣ ꯇꯧꯕ ꯃꯌꯥꯝ, ꯑꯗꯨꯒꯨꯝꯕ ꯃꯤꯁꯤꯡꯁꯤ ꯑꯁꯤꯗ ꯁꯦꯇꯜ ꯇꯧꯍꯟꯈꯤꯕꯒꯤ ꯋꯥꯔꯤꯗꯨꯅꯤ꯫ ꯍꯧꯖꯤꯛꯀꯤ ꯆꯥꯎꯈꯠꯄꯒꯤ ꯃꯤꯡꯗ ꯅꯥꯀꯜ ꯑꯃꯔꯣꯝꯗ ꯀꯟꯁꯇ꯭ꯔꯛꯁꯟ ꯃꯌꯥꯝ ꯑꯃ ꯇꯧꯕꯒꯤ ꯅꯠꯇ꯭ꯔꯒ ꯒꯚꯔꯟꯃꯦꯟꯠꯀꯤ ꯏꯟꯐ꯭ꯔꯥꯁ꯭ꯇ꯭ꯔꯛꯆꯔ, ꯒꯚꯔꯟꯃꯦꯟꯠꯀꯤ ꯏꯟꯁꯇꯤꯇ꯭ꯌꯨꯁꯟ ꯃꯌꯥꯝ ꯑꯃ ꯁꯥꯕꯒꯤꯗꯃꯛꯇ ꯂꯩ ꯏꯪꯈꯣꯜꯗ ꯖꯦꯅꯦꯔꯦꯁꯟ ꯀꯌꯥ ꯈꯨꯟꯗꯥ ꯂꯩꯇꯥꯔꯛꯑꯕ, ꯃꯌꯨꯝ ꯃꯀꯩ ꯂꯤꯡꯗꯅ ꯃꯥꯒꯤ ꯂꯥꯏꯚꯂꯤꯍꯨꯗ ꯇꯧꯗꯅ, ꯐꯅ ꯌꯥꯝꯅ ꯑꯩꯒꯤ ꯌꯨꯝ ꯀꯩ ꯐꯨꯔꯥ ꯗꯂꯥꯟ ꯁꯥꯕꯤꯔꯒꯁꯨ ꯑꯩꯒꯤ ꯀꯅꯥꯃꯠꯇꯒ ꯑꯩꯒꯤ ꯁꯣꯁꯤꯌꯦꯜ ꯀꯅꯦꯛꯁꯟ ꯂꯩꯇꯕ ꯃꯐꯝ ꯑꯃꯗ ꯑꯩ ꯂꯩꯌꯣꯁꯤ ꯌꯥꯔꯣꯏꯕ꯫ ꯑꯗꯨꯅ ꯁꯤꯒꯤ ꯃꯥꯒꯤ ꯅꯦꯆꯔꯗꯨꯒ ꯃꯐꯝꯗꯨꯗ ꯂꯩꯔꯤꯕ ꯃꯤꯁꯤꯡꯗꯨꯒ ꯂꯩ ꯏꯪꯈꯣꯜꯒꯤ ꯂꯩꯔꯤꯕ ꯏꯟꯚꯥꯏꯔꯟꯃꯦꯟꯠꯇꯨꯒ ꯃꯥꯒꯤ ꯂꯩꯔꯤꯕ ꯆꯤꯡꯁꯥꯡ ꯄꯔꯦꯡ, ꯑꯗꯨꯒꯤ ꯁꯣꯝꯒꯤ ꯂꯩꯔꯤꯕ ꯄꯥꯠ ꯃꯅꯨꯡꯗ ꯂꯩꯔꯤꯕ ꯑꯩꯈꯣꯏꯒꯤ ꯇꯨꯔꯦꯟ ꯃꯃꯦꯟꯕꯤ ꯀꯔꯤ ꯀꯔꯤ ꯁꯤꯒꯤ ꯂꯩꯔꯤꯕ ꯃꯌꯥꯝꯁꯦ, ꯁꯤꯒꯤ ꯊꯥꯡꯒ ꯐꯥꯀꯦꯒꯤ ꯁꯤꯒꯤ ꯏꯟꯚꯥꯏꯔꯟꯃꯦꯟꯠꯁꯤꯗ ꯑꯦꯗꯥꯞ ꯇꯧꯔꯛꯄ ꯃꯤ ꯃꯌꯥꯝꯁꯦ, ꯃꯤꯑꯣꯏꯕꯁꯤꯡꯁꯤꯒ ꯃꯥꯒꯤ ꯅꯦꯆꯔꯗꯨꯒ ꯃꯥꯒꯤ ꯔꯤꯂꯦꯁꯟ ꯑꯃ, ꯃꯗꯨꯒꯤ ꯎꯗꯕ ꯃꯤꯌꯥꯝꯅ, ꯃꯁꯛ ꯎꯗꯕ ꯃꯤꯌꯥꯝꯅ ꯈꯪꯗꯕ ꯔꯤꯂꯦꯁꯟ ꯃꯌꯥꯝ ꯑꯃ ꯑꯩꯒꯤ ꯕꯤꯂꯣꯡꯒꯤꯡꯁꯇꯨ ꯂꯩꯔꯤꯅꯦꯕ꯫